ꯑꯥꯔꯃꯤ ꯑꯃꯗꯤ ꯄꯨꯂꯤꯁꯀꯤ ꯀꯥꯡꯕꯨꯁꯤꯡꯅ ꯂꯩꯃꯈꯣꯡ ꯑꯥꯔꯃꯤ ꯀꯦꯝꯞꯇ ꯆꯪꯈꯤꯕꯗꯒꯤ ꯊꯤꯕ ꯈꯪꯗꯅ ꯂꯩꯔꯤꯕ ꯂꯥꯏꯁ꯭ꯔꯝ ꯀꯃꯜ ꯕꯥꯕꯨꯒꯤ ꯂꯪꯂꯥ ꯂꯪꯖꯤꯜ ꯄꯨꯊꯣꯛꯅꯕ ꯄꯥꯛ ꯁꯟꯅ ꯊꯤꯕ ꯍꯨꯝꯕꯒꯤ ꯊꯕꯛ ꯀꯟꯅ ꯆꯠꯊꯔꯤ ꯍꯥꯏꯅ ꯄꯨꯂꯤꯁꯀꯤ ꯔꯤꯄꯣꯔꯠ ꯑꯃꯅ ꯈꯪꯍꯜꯂꯛꯂꯤ꯫ ꯏꯟꯗꯤꯌꯟ ꯑꯥꯔꯃꯤꯒꯤ ꯌꯥꯝꯗ꯭ꯔꯕꯗ ꯄꯔꯁꯅꯦꯜ 2000 ꯍꯦꯟꯕꯅ ꯍꯦꯂꯤꯀꯣꯞꯇꯔ, ꯗ꯭ꯔꯣꯟ ꯑꯃꯗꯤ ꯑꯥꯔꯃꯤ ꯇ꯭ꯔꯦꯀꯔ ꯗꯣꯒꯁꯤꯡ ꯁꯤꯖꯤꯟꯅꯗꯨꯅ ꯊꯤꯕ ꯍꯨꯝꯕꯒꯤ ꯊꯕꯛ ꯑꯁꯤ ꯀꯟꯅ ꯆꯠꯊꯔꯤ ꯍꯥꯏꯅ ꯔꯤꯄꯣꯔꯠ ꯑꯁꯤꯅ ꯃꯈꯥ ꯇꯥꯔꯤ꯫ ꯁꯦꯀ꯭ꯌꯨꯔꯤꯇꯤ ꯐꯣꯔꯁꯅ ꯂꯧꯈꯠꯂꯛꯄ ꯆꯦꯛꯁꯤꯟ ꯊꯧꯔꯥꯡꯒꯤ ꯃꯅꯨꯡ ꯆꯟꯅ ꯆꯤꯡ ꯑꯃꯗꯤ ꯇꯝꯄꯥꯛꯀꯤ ꯆꯤꯡꯅꯅꯤꯡꯉꯥꯏ ꯑꯣꯏꯕ ꯃꯐꯝꯁꯤꯡꯗ ꯊꯤꯕ ꯍꯨꯝꯕꯒꯤ ꯊꯕꯛ ꯆꯠꯊꯕꯗ ꯃꯁꯤꯡ ꯌꯥꯝꯂꯕ ꯈꯨꯠꯁꯨ ꯈꯨꯠꯂꯥꯏ ꯀꯌꯥ ꯑꯃ ꯃꯈꯥ ꯇꯥꯅ ꯐꯥꯒꯠꯄ ꯉꯝꯈ꯭ꯔꯦ꯫ ꯀꯥꯡꯄꯣꯛꯄꯤ ꯗꯤꯁꯇ꯭ꯔꯤꯛꯀꯤ ꯂꯣꯏꯕꯣꯜ ꯈꯨꯅꯧꯗ ꯆꯠꯊꯈꯤꯕ ꯑꯣꯄꯔꯦꯁꯟ ꯑꯃꯗ ꯁꯦꯀ꯭ꯌꯨꯔꯤꯇꯤ ꯐꯣꯔꯁꯅ ꯁ꯭ꯅꯥꯏꯄꯔ ꯑꯃ, ꯂꯦꯊꯣꯠ ꯒꯟ ꯑꯃ, ꯃꯦꯒꯥꯖꯤꯟ ꯌꯥꯎꯕ 9mm pistol ꯑꯅꯤ, SBBL ꯑꯃ, ꯂꯥꯏꯚ ꯔꯥꯎꯟ ꯇꯔꯦꯠ, ꯂꯦꯊꯣꯠꯀꯤ ꯀꯥꯞꯊꯣꯛꯈ꯭ꯔꯕ ꯀꯦꯁ ꯑꯃ, ꯔꯕꯔ ꯕꯨꯂꯦꯠꯀ ꯀꯣꯟꯅꯅ 38mm anti riot ꯀꯥꯔꯇ꯭ꯔꯤꯖ ꯑꯃ, ꯇꯤꯌꯔ ꯁ꯭ꯃꯣꯛ ꯁꯦꯜ ꯅꯣꯔꯃꯦꯜ ꯑꯍꯨꯝ, ꯁ꯭ꯇꯟ ꯑꯅꯤ ꯑꯃꯗꯤ ꯕꯥꯎꯐꯦꯡ ꯋꯥꯌꯔꯂꯦꯁ ꯁꯦꯠ ꯑꯃ ꯐꯥꯒꯠꯄ ꯉꯝꯈꯤ꯫ ꯂꯣꯏꯅꯅ ꯆꯨꯔꯥꯆꯥꯟꯄꯨꯔ ꯗꯤꯁꯇ꯭ꯔꯤꯛꯀꯤ ꯐꯥꯏꯈꯣꯊꯥꯡ ꯚꯤꯂꯦꯖꯇ ꯆꯠꯊꯈꯤꯕ ꯑꯇꯣꯞꯄ ꯑꯣꯄꯔꯦꯁꯟ ꯑꯃꯗ ꯃꯦꯒꯥꯖꯤꯟ ꯌꯥꯎꯕ SLR rifle ꯑꯃ, 9mm pistol ꯑꯃ, 12 ꯕꯣꯔ ꯁꯤꯡꯒꯜ ꯕꯦꯔꯦꯜ ꯒꯟ ꯑꯃ, ꯂꯥꯏꯚ ꯔꯥꯎꯟ 15, ꯇ꯭ꯔꯦꯁꯔ ꯔꯥꯎꯟ ꯑꯃ, ꯇꯤꯌꯔ ꯁ꯭ꯃꯣꯛ ꯁꯦꯜ ꯑꯅꯤ ꯑꯃꯗꯤ ꯔꯕꯔ ꯕꯨꯂꯦꯠ ꯃꯔꯤ ꯐꯥꯒꯠꯄ ꯉꯝꯈꯤ ꯍꯥꯏꯔꯤ꯫ ꯆꯉꯥꯡꯉꯩ ꯑꯄꯨꯟꯕ ꯃꯩꯔꯥ ꯄꯥꯏꯕꯤꯅ ꯂꯣꯀꯦꯜ ꯀ꯭ꯂꯕꯁꯤꯡꯒ ꯈꯨꯠꯁꯝꯅꯗꯨꯅ ꯑꯔꯥꯝꯕꯥꯏ ꯇꯦꯡꯒꯣꯜꯒꯤ ꯂꯨꯆꯤꯡꯄꯨꯔꯦꯜ ꯀꯣꯔꯧꯉꯥꯟꯕ ꯈꯨꯃꯟꯗ NIAꯅ ꯀꯦꯁ ꯄꯥꯟꯕ ꯌꯥꯅꯤꯡꯗꯦ ꯑꯃꯗꯤ ꯈꯨꯜ ꯉꯥꯛꯄ ꯐꯥꯖꯤꯟꯕ ꯌꯥꯅꯤꯡꯗꯦ ꯍꯥꯏꯕ ꯈꯣꯜꯂꯥꯎ ꯀꯌꯥ ꯂꯥꯎꯗꯨꯅ ꯃꯩꯔꯥ ꯈꯣꯡꯆꯠ ꯑꯃ ꯆꯠꯈ꯭ꯔꯦ꯫ ꯊꯥꯖꯕ ꯌꯥꯕ ꯄꯥꯎꯒꯤ ꯂꯤꯈꯨꯜ ꯑꯃꯒꯤ ꯃꯇꯨꯡ ꯏꯟꯅ, ꯃꯅꯤꯄꯨꯔꯗ ꯏꯟꯅꯔ ꯂꯥꯏꯟ ꯄꯥꯔꯃꯤꯠ ꯁꯤꯁꯇꯦꯝ ꯍꯥꯏꯕꯗꯤ ILPS ꯀꯥꯡꯂꯣꯟ ꯆꯨꯝꯅ ꯆꯠꯅꯔꯤꯕ꯭ꯔꯥ ꯍꯥꯏꯕꯒꯤ ꯋꯥꯍꯪ ꯑꯃ ꯂꯥꯛꯂꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯔꯛꯂꯤ꯫ CM ꯁꯦꯀ꯭ꯔꯦꯇꯔꯤꯌꯦꯠꯀꯤ ꯗꯔꯕꯥꯔ ꯍꯣꯜꯗ ꯉꯔꯥꯡ ꯄꯥꯡꯊꯣꯛꯈꯤꯕ ꯄꯥꯎꯒꯤ ꯃꯤꯐꯝ ꯑꯃꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯈꯥ ꯇꯥꯅ ꯐꯣꯡꯗꯣꯛꯈꯤꯕꯗ, ꯍꯧꯈꯤꯕ ꯑꯣꯒꯁ ꯊꯥꯒꯤ ꯇꯥꯡ 16ꯇ ILP ꯀꯥꯔꯗꯁꯤꯡ ꯑꯔꯥꯟꯕ ꯃꯑꯣꯡꯗ ꯄꯤꯔꯝꯕ ꯊꯦꯡꯅꯔꯛꯄꯗꯒꯤ ꯔꯦꯚꯤꯅ꯭ꯌꯨ ꯗꯤꯄꯥꯔꯠꯃꯦꯟꯠꯀꯤ SDC ꯑꯃ ꯁꯁꯄꯦꯟ ꯇꯧꯈꯤ꯫ ꯃꯁꯤꯒꯤ ꯃꯃꯥꯡꯗ ꯖꯨꯂꯥꯏ ꯊꯥꯒꯤ ꯇꯥꯡ 30ꯗ ꯂꯦꯕꯔ ꯗꯤꯄꯥꯔꯠꯃꯦꯟꯠꯀꯤ ꯑꯦꯝꯄ꯭ꯂꯣꯌꯤ ꯑꯃꯁꯨ ꯍꯤꯔꯝ ꯑꯁꯤꯒ ꯃꯔꯤ ꯂꯩꯅꯅ ꯁꯁꯄꯦꯟ ꯇꯧꯈꯤꯕ ꯂꯩꯈ꯭ꯔꯕꯅꯤ꯫ ꯑꯁꯨꯝꯅ ꯑꯔꯥꯟꯕ ꯃꯑꯣꯡꯗ ILP card ꯄꯤꯔꯝꯕꯒꯤ ꯊꯧꯗꯣꯛ ꯑꯁꯤꯁꯤꯡ ꯃꯊꯪ ꯃꯊꯪ ꯊꯦꯡꯅꯔꯛꯂꯕ ꯃꯇꯨꯡ ꯏꯀꯨꯏ ꯀꯨꯏꯗꯅ ꯍꯧꯈꯤꯕ ꯅꯕꯦꯝꯕꯔ ꯊꯥꯒꯤ ꯇꯥꯡ 30ꯗ ꯕꯪꯒ꯭ꯂꯥꯗꯦꯁꯤ ꯃꯤꯑꯣꯏꯁꯤꯡ ꯑꯣꯏꯒꯅꯤ ꯆꯤꯡꯅꯕ ꯃꯤꯑꯣꯏ ꯈꯔ ꯃꯌꯥꯡ ꯏꯝꯐꯥꯜꯗ ꯕꯦꯀꯔꯤ ꯁꯥꯕꯒꯤ ꯃꯐꯝ ꯈꯔꯗ ꯊꯕꯛ ꯇꯧꯗꯨꯅ ꯂꯩꯔꯦ ꯍꯥꯏꯕ ꯑꯀꯛꯅꯕ ꯏꯟꯐꯣꯔꯃꯦꯁꯟ ꯑꯃ ꯐꯪꯕꯗꯒꯤ ꯍꯣꯝ ꯗꯤꯄꯥꯔꯠꯃꯦꯟꯠꯀꯤ ꯄꯥꯎꯇꯥꯛ ꯃꯈꯥꯗ ꯄꯨꯂꯤꯁꯀꯤ ꯁ꯭ꯄꯦꯁꯦꯜ ꯇꯤꯝ ꯑꯃꯅ ꯃꯌꯥꯡ ꯏꯝꯐꯥꯜ ꯕꯦꯡꯒꯨꯟꯗ ꯂꯩꯕ ꯕꯦꯀꯔꯤꯁꯤꯡꯗ ꯚꯦꯔꯤꯐꯤꯀꯦꯁꯟ ꯆꯠꯊꯈꯤ꯫ ꯃꯗꯨꯗ ꯇꯣꯉꯥꯟ ꯇꯣꯉꯥꯟꯕ ꯕꯦꯀꯔꯤꯁꯤꯡꯗ ꯊꯕꯛ ꯇꯧꯔꯝꯕ ꯕꯪꯒ꯭ꯂꯥꯗꯦꯁꯤꯅꯤ ꯆꯤꯡꯅꯕ ꯃꯤꯑꯣꯏ 29 ILP card ꯄꯥꯏꯔꯝꯕ ꯊꯦꯡꯅꯔꯛꯈꯤ꯫ ꯕꯦꯀꯔꯤꯒꯤ ꯊꯕꯛꯀꯤ ꯑꯣꯏꯅꯗꯤ ILPꯒꯤ ꯒꯥꯏꯗꯂꯥꯏꯟ ꯃꯇꯨꯡ ꯏꯟꯅ ꯃꯈꯣꯏꯗ ꯄꯥꯔꯃꯤꯠ ꯑꯁꯤ ꯄꯤꯕ ꯌꯥꯗꯦ ꯍꯥꯏꯕ ꯂꯩ꯫ ꯂꯩꯉꯥꯛꯀꯤ ꯅꯠꯇ꯭ꯔꯒ ꯄ꯭ꯔꯥꯏꯚꯦꯠ ꯀꯝꯄꯅꯤꯒꯤ ꯀꯟꯁꯇ꯭ꯔꯛꯁꯟ ꯋꯥꯔꯀꯔꯁꯤꯡꯒꯤ ꯑꯣꯏꯅꯗꯤ ꯍꯥꯏꯔꯤꯕ ꯄꯥꯔꯃꯤꯠ ꯑꯁꯤ ꯄꯤꯕ ꯌꯥꯏ꯫ ꯃꯁꯤꯗꯁꯨ ꯍꯥꯏꯔꯤꯕ ꯀꯟꯁꯇ꯭ꯔꯛꯁꯟ ꯋꯥꯔꯀꯔꯁꯤꯡ ꯑꯁꯤ ꯃꯅꯤꯄꯨꯔꯒꯤ ꯄꯔꯃꯥꯅꯦꯟꯠ ꯔꯦꯁꯤꯗꯦꯟꯠ ꯑꯃꯅ ꯁ꯭ꯄꯣꯟꯁꯔ ꯇꯧꯕ ꯑꯣꯏꯒꯗꯕꯅꯤ ꯍꯥꯏꯅ ILPꯒꯤ ꯆꯠꯅ ꯀꯥꯡꯂꯣꯟꯁꯤꯡꯗ ꯃꯆꯥ ꯈꯥꯏꯅ ꯌꯥꯎꯔꯤ꯫ ꯃꯤꯑꯣꯏ 29 ꯑꯁꯤꯒꯤ ꯃꯅꯨꯡꯗ ꯃꯤꯑꯣꯏ ꯑꯍꯨꯝ ꯃꯔꯤ ꯑꯃꯗꯤ ꯊꯥ 3ꯃꯨꯛ ꯃꯅꯤꯄꯨꯔꯗ ꯂꯩꯗꯨꯅ ꯊꯕꯛ ꯇꯧꯕ ꯌꯥꯕ ꯑꯃꯗꯤ ꯑꯃꯨꯛ ꯊꯣꯛꯈꯤꯕ ꯌꯥꯕ ꯔꯦꯒꯨꯂꯔ ꯂꯦꯕꯔ ꯄꯔꯃꯤꯠ ꯄꯥꯏꯔꯝꯕ ꯊꯦꯡꯅꯈꯤ꯫ ꯃꯈꯣꯏ 29 ꯑꯗꯨ ꯑꯁꯥꯝꯒꯤ ꯑꯥꯙꯥꯔ ꯀꯥꯔꯗ ꯄꯥꯏꯔꯝꯕ ꯊꯦꯡꯅꯈꯤ꯫ ꯃꯈꯣꯏꯗ ꯀꯥꯡꯂꯣꯟꯒꯤ ꯋꯥꯡꯃꯗ ꯄꯥꯔꯃꯤꯠ ꯑꯁꯤ ꯄꯤꯊꯣꯛꯂꯝꯕꯗ ꯆꯦꯟꯅꯕ ꯔꯦꯚꯤꯅ꯭ꯌꯨ ꯗꯤꯄꯥꯔꯠꯃꯦꯟꯠꯀꯤ SDC ꯑꯃ ꯁꯁꯄꯦꯟ ꯇꯧꯈ꯭ꯔꯦ꯫ ꯍꯥꯟꯅ ꯁꯁꯄꯦꯟ ꯇꯧꯈꯤꯕꯁꯤꯡ ꯑꯃꯗꯤ ꯍꯟꯗꯛꯀꯤ ꯑꯁꯤꯒ ꯃꯈꯣꯏꯁꯤꯡꯒꯤ ꯃꯊꯛꯇ ꯗꯤꯄꯥꯔꯠꯃꯦꯟꯇꯦꯜ ꯏꯟꯀ꯭ꯋꯥꯏꯔꯤ ꯑꯃ ꯇꯧꯔꯒ ꯂꯣꯒꯤ ꯃꯇꯨꯡ ꯏꯟꯅ ꯑꯦꯛꯁꯟ ꯂꯧꯈꯠꯂꯒꯅꯤ꯫ ꯃꯅꯤꯄꯨꯔꯗ ꯃꯤꯇꯣꯞ ꯍꯥꯏꯕꯗꯤ ꯏꯂꯤꯒꯦꯜ ꯏꯃꯤꯒ꯭ꯔꯦꯟꯠꯁꯤꯡ ꯆꯪꯂꯛꯄ ꯊꯤꯡꯅꯕ ꯃꯃꯥꯡꯂꯣꯝꯗ ꯃꯦꯟꯅꯕ ꯍꯣꯠꯅꯔꯤꯉꯩꯗ ꯃꯅꯤꯡꯂꯣꯝꯗ ꯑꯃꯨꯛ ꯆꯪꯁꯤꯜꯂꯛꯇꯨꯅ ꯂꯩꯉꯥꯛꯇ ꯑꯋꯥꯕ ꯑꯃ ꯑꯣꯏꯍꯜꯂꯤ꯫ ꯃꯔꯝ ꯑꯗꯨꯅ ꯂꯩꯉꯥꯛꯀꯤ ꯊꯕꯛ ꯇꯧꯕ ꯃꯇꯝꯗ ꯊꯃꯣꯏ ꯁꯦꯡꯕ ꯑꯃꯗꯤ ꯏꯁꯥꯒꯤ ꯈꯟꯕ ꯑꯃ ꯇꯉꯥꯏ ꯐꯗꯦ꯫ ꯂꯝꯗꯝ ꯑꯁꯤ ꯑꯩꯒꯤꯁꯨ ꯁꯔꯨꯛ ꯌꯥꯎꯔꯤꯕꯅꯤ ꯈꯜꯂꯒ ꯃꯩꯇꯩ, ꯃꯩꯇꯩ ꯄꯥꯡꯒꯜ, ꯊꯥꯗꯧ, ꯄꯥꯏꯇꯦ, ꯇꯥꯡꯈꯨꯜ, ꯃꯥꯎ, ꯃꯔꯥꯝ, ꯖꯤꯂꯤꯌꯥꯡꯔꯣꯡ ꯑꯃꯗꯤ ꯂꯝꯗꯝ ꯑꯁꯤꯗ ꯈꯨꯟꯗꯥꯃꯤꯟꯅꯔꯤꯕ ꯃꯤꯄꯨꯝ ꯈꯨꯗꯤꯡꯃꯛꯅ ꯊꯃꯣꯏ ꯁꯦꯡꯅ ꯊꯕꯛ ꯇꯧꯕ ꯆꯪꯏ꯫ ꯌꯨꯝꯊꯪꯅꯔꯤꯕ ꯃꯤꯁꯤꯡ ꯌꯥꯝꯕ ꯑꯁꯥꯝ ꯐꯥꯎꯕ ꯕꯪꯒ꯭ꯂꯥꯗꯦꯁꯇꯒꯤ ꯆꯪꯂꯛꯄ ꯏꯂꯤꯒꯦꯜ ꯏꯃꯤꯒ꯭ꯔꯦꯟꯠꯁꯤꯡꯒꯤ ꯏꯁꯨ ꯑꯁꯤ ꯃꯤꯄꯥꯏꯕ ꯐꯥꯎꯔꯤꯕꯅꯤ꯫ ꯑꯩꯈꯣꯏꯒꯤꯗꯤ ꯃꯤꯁꯤꯡꯁꯨ ꯌꯥꯝꯖꯕ ꯂꯝ ꯅꯠꯇꯦ꯫ ꯇ꯭ꯔꯤꯄꯨꯔꯥꯗꯁꯨ ꯅꯨꯃꯤꯠ ꯀꯥꯡꯗꯅ ꯕꯣꯔꯗꯔ ꯂꯥꯟꯁꯤꯜꯂꯒ ꯆꯪꯂꯛꯄ ꯃꯤꯑꯣꯏ ꯀꯌꯥ ꯑꯃ ꯐꯥꯕ ꯂꯦꯞꯇ꯭ꯔꯤꯕꯅꯤ꯫ ꯑꯩꯈꯣꯏꯒꯤ ꯂꯥꯏꯕꯛ ꯐꯕ ꯑꯃ ꯍꯥꯏꯔꯒꯗꯤ ꯁꯦꯟꯇ꯭ꯔꯦꯜ ꯂꯩꯉꯥꯛꯅ ꯃꯅꯤꯄꯨꯔꯒꯤ ꯏꯟꯗꯤꯖꯤꯅꯁ ꯀꯝꯃ꯭ꯌꯨꯅꯤꯇꯤꯁꯤꯡ ꯉꯥꯛ ꯁꯦꯟꯅꯕ ꯃꯊꯧ ꯇꯥꯏ ꯈꯟꯕꯤꯗꯨꯅ ꯂꯝꯗꯝ ꯑꯁꯤꯗ ILP ꯆꯠꯅꯍꯟꯈꯤꯕ ꯑꯁꯤꯅꯤ꯫ ꯑꯗꯨꯕꯨ ꯂꯥꯏꯕꯛ ꯊꯤꯕꯗꯤ ILP ꯆꯠꯅꯍꯟꯒꯗꯕ ꯑꯩꯈꯣꯏꯅ ꯍꯨꯔꯥꯟ ꯂꯅꯥꯗ ꯄꯔꯃꯤꯠ ꯄꯤꯊꯣꯛꯂꯒꯗꯤ ꯊꯧꯔꯥꯡ ꯄꯨꯝꯅꯃꯛ ꯑꯁꯤ ꯑꯔꯦꯝꯕꯗ ꯃꯥꯡꯈꯤꯕ ꯍꯥꯏꯕꯗꯨ ꯑꯣꯏꯒꯅꯤ꯫ ꯃꯔꯛ ꯑꯁꯤꯗ ꯏꯂꯦꯛꯇꯦꯗ ꯃꯦꯝꯕꯔꯁꯤꯡꯅꯁꯨ ꯂꯩꯉꯥꯛꯅ ꯊꯦꯡꯅꯔꯤꯕ ꯏꯁꯨꯁꯤꯡ ꯑꯁꯤ ꯄꯨꯟꯅ ꯊꯦꯡꯅꯃꯤꯟꯅꯁꯤ꯫ ꯑꯩꯈꯣꯏꯒꯤ ꯈꯨꯟꯅꯥꯏ ꯑꯃꯗꯤ ꯇꯨꯡꯒꯤ ꯃꯤꯔꯣꯜꯗ ꯃꯥꯏꯀꯩ ꯀꯌꯥꯗꯒꯤ ꯄꯤꯔꯛꯂꯤꯕ ꯁꯥꯐꯨ ꯀꯌꯥ ꯑꯁꯤꯗꯒꯤ ꯑꯩꯈꯣꯏꯅ ꯀꯜꯂꯝꯕ ꯉꯝꯕ꯭ꯔꯥ ꯍꯥꯏꯅ ꯍꯥꯟꯅ ꯌꯦꯡꯈꯤꯁꯤ꯫ ꯑꯩꯈꯣꯏ ꯃꯁꯦꯜꯒꯤ ꯅꯨꯡꯉꯥꯏꯅꯗꯕ ꯑꯗꯨꯗꯤ ꯀꯣꯟꯅ ꯈꯟꯅꯔꯁꯨ ꯌꯥꯏ꯫ ꯀꯥꯡꯂꯣꯟ ꯀꯥꯏꯅ ꯂꯩꯔꯝꯕ ꯊꯦꯡꯅꯔꯛꯈꯤꯕꯁꯤꯡ ꯑꯁꯥꯝꯒꯤ ꯁꯤꯜꯆꯔ ꯄꯨꯂꯤꯁꯇ ꯃꯈꯥ ꯇꯥꯕ ꯚꯦꯔꯤꯐꯤꯀꯦꯁꯟ ꯇꯧꯅꯕꯒꯤꯗꯃꯛ ꯉꯔꯥꯡ ꯑꯌꯨꯛ ꯖꯤꯔꯤꯕꯥꯝꯗ ꯗꯤꯄꯣꯔꯠ ꯇꯧꯈ꯭ꯔꯦ꯫ ꯃꯈꯣꯏ ꯕꯪꯒ꯭ꯂꯥꯗꯦꯁꯤꯔꯥ ꯅꯠꯇ꯭ꯔꯒ ꯑꯁꯥꯃꯤꯁꯔꯥ ꯍꯥꯏꯕ ꯑꯗꯨꯗꯤ ꯑꯁꯥꯝ ꯂꯩꯉꯥꯛꯅ ꯌꯦꯡꯖꯔꯁꯅꯨ꯫ ꯅꯪ ꯑꯃ ꯅꯠꯇ꯭ꯔꯒ ꯑꯩ ꯑꯃ ꯃꯥꯡꯕꯗꯨꯗꯤ ꯂꯝꯗꯝ ꯑꯁꯤ ꯀꯜꯂꯝꯕꯗꯨꯅ ꯍꯦꯟꯅ ꯂꯨꯏ ꯍꯥꯏꯈꯤ꯫ ꯑꯩꯈꯣꯏꯒꯤ ꯁꯣꯁꯥꯏꯇꯤ, ꯑꯩꯈꯣꯏꯒꯤ ꯉꯁꯤꯒꯤ ꯃꯤꯔꯣꯜ, ꯇꯨꯡꯒꯤ ꯃꯤꯔꯣꯜꯁꯤ ꯅꯥꯀꯜ ꯀꯌꯥꯗꯒꯤ ꯐꯨꯔꯛꯏꯕ ꯃꯌꯥꯝꯁꯦ ꯑꯩꯈꯣꯏ ꯀꯜꯂꯝꯕ ꯉꯝꯕ꯭ꯔꯥ ꯍꯥꯟꯅ ꯌꯦꯡꯁꯤ꯫ ꯑꯗꯨꯒ ꯑꯇꯩ ꯑꯇꯩ ꯑꯩꯈꯣꯏꯒꯤ ꯃꯅꯨꯡꯗ ꯌꯥꯅꯗꯕꯗꯨ ꯀꯣꯟꯅ ꯇꯧꯁꯤ꯫ ꯑꯗꯨꯅ ꯁꯤꯒꯤ ꯃꯤ ꯑꯩꯈꯣꯏꯅ ꯐꯖꯅ ꯑꯥꯏꯗꯦꯟꯇꯤꯐꯥꯏ ꯇꯧꯔꯦ꯫ ꯑꯥꯏꯗꯦꯟꯇꯤꯐꯥꯏ ꯇꯧꯔ ꯃꯇꯨꯡꯗꯩꯗ ꯑꯩꯈꯣꯏ ꯃꯣꯏꯁꯤ ꯒꯥꯔꯤ ꯇꯧꯔꯀꯥꯟꯗ ꯑꯩꯈꯣꯏ ꯑꯁꯥꯝꯗ ꯍꯧꯖꯤꯛ ꯉꯁꯤ ꯑꯌꯨꯛꯇꯒꯤ ꯉꯁꯤꯁꯤ ꯃꯣꯏꯁꯤ ꯑꯩꯈꯣꯏ ꯂꯣꯏꯅ ꯇꯧꯔꯒ, ꯅꯤꯌꯣꯝ ꯀꯥꯏꯅ ꯃꯣꯏꯒꯤꯗꯤ ꯑꯃꯔꯣꯝꯗ ꯍꯥꯏꯔꯒ ꯃꯣꯏꯁꯤ ꯀꯗꯥꯏ, ꯑꯁꯥꯝꯒꯤ ꯁꯤꯇꯤꯖꯟ ꯑꯣꯏꯔꯝꯕ ꯌꯥꯏ, ꯕꯪꯒ꯭ꯂꯥꯗꯦꯁꯀꯤ ꯁꯤꯇꯤꯖꯟ ꯑꯣꯏꯔꯝꯕ ꯌꯥꯏ, ꯃꯗꯨ ꯑꯁꯥꯝꯅ ꯌꯦꯡꯖꯔꯁꯅꯨ꯫ ꯑꯩꯈꯣꯏꯒꯤꯗꯤ ꯑꯩꯈꯣꯏ ꯁꯤꯗꯩꯗ ꯑꯩꯈꯣꯏꯒꯤ ꯄꯥꯔꯃꯤꯠ ꯄꯤꯔꯝꯃꯤꯕꯗꯨꯁꯨ ꯂꯥꯜꯂꯦ, ꯑꯗꯨꯒ ꯃꯗꯨꯒꯤ ꯃꯣꯏꯒꯤꯗꯤ ꯊꯣꯏꯗꯣꯛꯅꯕꯨ ꯃꯔꯥꯟꯕꯨ ꯂꯩꯔꯝꯗꯦ ꯍꯥꯏꯔꯤꯕꯀꯣ꯫ ꯑꯗꯨꯕꯨ ꯔꯨꯜꯁꯅ ꯅꯣꯔꯝꯁꯅ ꯌꯥꯗꯕꯅꯤꯅ ꯃꯣꯏꯗꯤ ꯑꯩꯈꯣꯏ ꯇꯤꯡꯊꯣꯛꯑꯒ ꯉꯁꯤ ꯑꯊꯦꯡꯕꯗ ꯖꯤꯔꯤꯕꯥꯝ ꯌꯧꯒꯅꯤ꯫ ꯑꯗꯨꯒ ꯑꯁꯥꯝꯒꯤ ꯁꯤꯜꯆꯔꯒꯤ ꯄꯨꯂꯤꯁꯁꯤꯡꯗ ꯁꯤꯟꯅꯔꯒ ꯃꯣꯏꯒꯤ ꯋꯦꯌꯔ ꯑꯕꯥꯎꯠꯇꯨ ꯃꯣꯏ ꯑꯁꯥꯝ ꯒꯣꯔꯃꯦꯟꯗ ꯑꯩꯈꯣꯏ ꯍꯦꯟ ꯑꯣꯚꯔ ꯇꯧꯅꯤ꯫ ꯑꯗꯣ ꯁꯥꯔꯚꯤꯁꯁꯤ ꯑꯩꯈꯣꯏꯁꯨ ꯁꯁꯄꯦꯟ ꯇꯧꯕ ꯍꯥꯏꯁꯦ ꯑꯩꯈꯣꯏꯁꯨ ꯅꯨꯡꯉꯥꯏꯇꯦ, ꯀꯗꯥꯏ ꯅꯨꯡꯉꯥꯏꯇꯣꯏꯅꯣ? ꯕꯠ ꯅꯪ ꯑꯃ ꯑꯩ ꯑꯃ ꯃꯥꯡꯕꯗꯒꯤꯗꯤ ꯂꯩꯕꯥꯛ ꯀꯜꯂꯝꯕꯅ ꯍꯦꯟꯅ ꯂꯨꯏꯌꯦꯕ, ꯖꯥꯇꯤ ꯀꯜꯂꯝꯕꯅ ꯍꯦꯟꯅ ꯂꯨꯏꯌꯦꯕ꯫ ꯑꯗꯨꯗꯤ ꯑꯩ ꯑꯃ ꯃꯥꯡꯖꯈꯤꯁꯅꯨ, ꯅꯪ ꯑꯃ ꯃꯥꯡꯖꯈꯤꯁꯅꯨ, ꯑꯗꯨꯒ ꯂꯩꯕꯥꯛꯀꯤ ꯖꯥꯇꯤꯒꯤ ꯀꯟꯅꯅꯕꯗꯤ ꯑꯩꯈꯣꯏ ꯇꯧꯔꯝꯗ ꯌꯥꯗꯦ꯫ ꯃꯤꯌꯥꯝ ꯑꯃꯗꯤ ꯒꯚꯔꯟꯃꯦꯟꯠ ꯑꯣꯐꯤꯁꯤꯌꯦꯜꯁꯤꯡꯗꯒꯤ ꯁꯦꯜꯒꯤ ꯗꯤꯃꯥꯟ ꯇꯧꯕꯗ ꯆꯦꯟꯅꯕꯅꯤ ꯍꯥꯏꯕ ꯖꯨꯚꯦꯅꯥꯏꯜ ꯑꯃ ꯌꯥꯎꯅ ꯈꯨꯠꯂꯥꯏ ꯄꯥꯏꯕ ꯃꯤꯑꯣꯏ ꯃꯔꯤ ꯊꯥ ꯑꯁꯤꯒꯤ ꯇꯥꯡ 1ꯗ ꯏꯝꯐꯥꯜ ꯏꯁ ꯗꯤꯁꯇ꯭ꯔꯤꯛꯀꯤ ꯈꯦꯇ꯭ꯔꯤꯒꯥꯎ ꯁꯕꯜ ꯂꯩꯀꯥꯏꯒꯤ ꯃꯐꯝ ꯑꯃꯗꯒꯤ ꯐꯥꯒꯠꯄ ꯉꯝꯈ꯭ꯔꯦ ꯍꯥꯏꯅ ꯄꯨꯂꯤꯁꯇꯒꯤ ꯐꯪꯕ ꯄꯥꯎ ꯑꯃꯅ ꯍꯥꯏꯔꯤ꯫ ꯇꯨꯡꯗ ꯐꯥꯔꯕ ꯃꯤꯑꯣꯏꯁꯤꯡ ꯑꯗꯨ ꯋꯥꯍꯪ ꯄꯥꯎꯍꯪ ꯆꯠꯊꯕꯗ ꯃꯈꯣꯏ ꯑꯔꯥꯝꯕꯥꯏ ꯇꯦꯡꯒꯣꯜꯒꯤ ꯃꯤꯑꯣꯏꯁꯤꯡꯅꯤ ꯈꯪꯕ ꯉꯝꯈꯤ꯫ ꯐꯥꯔꯕ ꯃꯤꯑꯣꯏꯁꯤꯡ ꯑꯗꯨꯗꯤ ꯅꯤꯉꯣꯝꯕꯝ ꯂꯦꯝꯕ ꯁꯤꯡ, ꯆꯍꯤ 25, ꯃꯪꯁꯥꯇꯥꯕꯝ ꯄꯣꯏꯔꯩꯉꯥꯟꯕ ꯃꯩꯇꯩ, ꯆꯍꯤ 21, ꯂꯥꯏꯁ꯭ꯔꯝ ꯕꯤꯗ꯭ꯌꯥ ꯁꯤꯡ, ꯆꯍꯤ 21 ꯑꯃꯗꯤ ꯖꯨꯕꯦꯅꯥꯏꯜ ꯑꯃꯒꯅꯤ꯫ ꯃꯈꯣꯏꯗꯒꯤ ꯂꯥꯏꯐ ꯔꯥꯎꯟ ꯃꯉꯥ ꯌꯥꯎꯕ ꯃꯦꯒꯥꯖꯤꯟ ꯑꯃꯒ ꯀꯣꯟꯅꯅ ꯘꯥꯇꯛ ꯔꯥꯏꯐꯜ ꯑꯃ, ꯃꯦꯒꯥꯖꯤꯟ ꯌꯥꯎꯕ .32 ꯄꯤꯁꯇꯜ ꯑꯃ, ꯃꯣꯕꯥꯏꯜ ꯐꯣꯟ ꯑꯍꯨꯝ, ꯐꯣꯔ ꯋꯤꯂꯔ ꯒꯥꯔꯤ ꯑꯃ ꯑꯃꯗꯤ ꯑꯇꯩ ꯆꯤꯡꯅꯅꯤꯡꯉꯥꯏ ꯑꯣꯏꯕ ꯄꯣꯠꯂꯝ ꯀꯌꯥ ꯑꯃꯁꯨ ꯐꯥꯒꯠꯈꯤ ꯍꯥꯏꯅ ꯄꯥꯎ ꯑꯁꯤꯅ ꯃꯈꯥ ꯇꯥꯔꯤ꯫ ꯑꯃꯔꯣꯝꯗ, ꯊꯥ ꯑꯁꯤꯒꯤ ꯇꯥꯡ 1ꯗ ꯄꯨꯂꯤꯁꯅ ꯈꯦꯇ꯭ꯔꯤꯒꯥꯎꯗꯒꯤ ꯐꯥꯔꯦ ꯍꯥꯏꯔꯤꯕ ꯑꯔꯥꯝꯕꯥꯏ ꯇꯦꯡꯒꯣꯜꯒꯤ ꯃꯤꯑꯣꯏ ꯃꯔꯤ ꯑꯗꯨ YOVA club ꯈꯦꯔꯒꯥꯎꯅ ꯅꯨꯡꯉꯥꯏꯇꯕ ꯐꯣꯡꯗꯣꯔꯛꯂꯤ꯫ ꯄꯨꯂꯤꯁꯇ ꯁꯤꯟꯅꯈꯤꯕ ꯃꯤꯑꯣꯏꯁꯤꯡ ꯑꯗꯨ ꯌꯨꯅꯥꯏꯇꯦꯗ ꯃꯩꯇꯩ ꯄꯥꯡꯒꯜ ꯀꯃꯤꯇꯤ, UMPC ꯃꯅꯤꯄꯨꯔꯒꯤ ꯖꯦꯅꯔꯦꯜ ꯁꯦꯀ꯭ꯔꯦꯇꯔꯤ ꯔئꯤꯁ ꯑꯍꯃꯗꯀ ATꯒꯤ ꯂꯨꯆꯤꯡ ꯄꯨꯔꯦꯜꯁꯤꯡꯒ ꯄꯥꯎ ꯐꯥꯎꯅꯔꯕ ꯃꯇꯨꯡ ꯄꯨꯂꯤꯁꯇ ꯁꯤꯟꯅꯈꯤꯅꯕ ꯈꯪꯍꯜꯂꯛꯄꯗꯒꯤ ꯁꯤꯟꯅꯈꯤꯕꯅꯤ ꯍꯥꯏꯔꯤ꯫ ꯃꯤꯑꯣꯏ ꯃꯔꯤ ꯑꯗꯨꯕꯨ ꯋꯥꯍꯪ ꯄꯥꯎꯍꯪ ꯇꯧꯕ ꯃꯇꯝꯗ ATꯅꯤ ꯍꯥꯏꯔꯛꯄꯗꯒꯤ ꯌꯨꯕꯥꯒꯤ ꯑꯦꯛꯖꯤꯀ꯭ꯌꯨꯇꯤꯚ ꯃꯦꯝꯕꯔꯁꯤꯡꯅ ꯃꯈꯣꯏꯕꯨ, ꯑꯗꯨꯗꯤ ꯃꯈꯣꯏꯅ ꯃꯈꯣꯏꯕꯨ ꯀꯔꯤꯝꯇ ꯇꯧꯕ ꯌꯥꯔꯣꯏ ꯍꯥꯏꯗꯨꯅ ꯌꯨꯕꯥ ꯀ꯭ꯂꯕꯅ ꯃꯈꯣꯏꯕꯨ ꯁꯦꯐ ꯑꯣꯏꯒꯗꯕ ꯖꯒꯥꯗ ꯊꯝꯗꯨꯅ ꯑꯩꯈꯣꯏ ꯃꯊꯪ ꯃꯊꯪ ꯄꯥꯎ ꯐꯥꯎꯅꯈꯤ꯫ ꯃꯔꯨꯑꯣꯏꯅ UMPC, United Meitei Pangal council, race Ahmad general secretary ꯃꯍꯥꯛꯀ ꯄꯥꯎ ꯐꯥꯎꯅꯔꯕ ꯃꯇꯨꯡꯗ ꯑꯩꯈꯣꯏꯒꯤ ATꯒꯤ ꯂꯨꯆꯤꯡ ꯄꯨꯔꯦꯟꯁꯤꯡ ꯑꯣꯏꯕꯤꯔꯤꯕ ꯑꯊꯧꯕꯁꯤꯡꯒ ꯄꯥꯎ ꯐꯥꯎꯅꯔꯕ ꯃꯇꯨꯡꯗ ꯃꯈꯣꯏ ꯑꯗꯨ ꯀꯔꯝ ꯍꯥꯏꯅ ꯇꯧꯁꯤꯒꯦꯅ ꯍꯪꯅꯕ ꯃꯇꯝꯗ, ꯃꯈꯣꯏ ꯑꯗꯨ ꯄꯨꯂꯤꯁꯇ ꯄꯤꯕꯤꯈꯣ ꯍꯥꯏꯔꯛꯄꯒꯤ ꯃꯇꯨꯡ ꯏꯟꯅ ꯑꯩꯈꯣꯏꯅ ꯌꯨꯕꯥꯒꯤ ꯑꯦꯛꯖꯤꯀ꯭ꯌꯨꯇꯤꯚꯁꯤꯡꯅ ꯄꯨꯂꯤꯁꯇ ꯁꯤꯟꯅꯈꯤꯕꯅꯤ꯫ ꯑꯗꯨꯗ ꯍꯧꯖꯤꯛ ꯍꯧꯖꯤꯛ ꯑꯩꯈꯣꯏꯒꯤ ꯄꯨꯂꯤꯁꯅ ꯊꯣꯛꯂꯛꯂꯤꯕ ꯑꯩꯈꯣꯏꯒꯤ ꯆꯦꯔꯣꯜ ꯑꯁꯤ ꯑꯩꯈꯣꯏ ꯂꯥꯏꯕꯛ ꯌꯥꯝꯅ ꯊꯤꯕꯅꯤ꯫ ꯃꯈꯣꯏꯗ ꯑꯩꯈꯣꯏꯅ ꯄꯩꯁꯥ ꯂꯥꯛꯑꯝꯕ ꯑꯃꯗꯤ ꯄꯩꯁꯥ ꯂꯥꯛꯑꯝꯃꯤ ꯍꯥꯏꯕꯒꯤ ꯄꯣꯠ ꯑꯃꯠꯇ ꯍꯥꯏꯈꯤꯕ ꯂꯩꯇꯦ꯫ ꯃꯔꯝ ꯑꯗꯨꯅ ꯃꯁꯤ ꯃꯇꯨꯡꯗ ꯍꯥꯏꯕꯤꯗꯅꯕ ꯌꯨꯕꯥꯒꯤ ꯁꯥꯏꯠꯇꯒꯤ ꯅꯤꯡꯁꯤꯡꯖꯔꯤ꯫